ꯁꯔꯄ꯭ꯔꯥꯏꯖ ꯄꯤꯗꯣꯔꯤ ꯍꯥꯏ ꯃꯥ ꯍꯥꯏꯕ, ꯃꯃꯥ ꯑꯩ ꯀꯩꯅꯣꯝ ꯄꯣꯔꯛꯏ, ꯁꯔꯄ꯭ꯔꯥꯏꯖ ꯄꯤꯗꯣꯔꯤ ꯍꯥꯏꯌꯦ, ꯃꯃꯤ ꯁꯣꯜꯂꯣ ꯍꯥꯏꯌꯦ꯫ ꯂꯣꯏꯗꯧꯔꯝꯃꯤ, ꯉꯥꯏꯈꯣ꯫ ꯋꯥꯎ, ꯑꯃꯣꯏ꯫ ꯅꯣꯏꯕ, ꯅꯣꯏꯕ꯫ ꯀꯩ ꯍꯥꯏꯕ? ꯀꯩ ꯍꯥꯏꯕ? ꯎꯝ, ꯃꯌꯥꯝ ꯇꯧꯔꯤꯁꯤ ꯕꯥꯁꯦ ꯃꯌꯥꯝ꯫ ꯁꯤꯁꯦ ꯀꯔꯝꯍꯥꯏꯅ ꯇꯧꯔꯒ ꯐꯒꯅꯤ? ꯌꯦꯠ ꯊꯪꯕꯗ ꯅꯠꯇ꯭ꯔꯒ ꯑꯣꯏ ꯊꯪꯕꯗꯅ ꯅꯝꯅ ꯂꯩꯈꯤꯕ꯭ꯔꯥ ꯍꯥꯏꯕꯁꯤꯗꯤ ꯀꯃꯥꯏꯅ ꯑꯗꯨꯝ ꯆꯦꯛꯑꯞ ꯇꯧꯕ ꯂꯥꯛꯄꯗꯨ ꯃꯃꯥꯡꯗ ꯑꯣꯏꯅ ꯑꯩꯉꯣꯟꯗ ꯑꯗꯨꯝ ꯑꯦꯗꯃꯤꯠ ꯇꯧꯔꯣ ꯍꯥꯏꯅ ꯍꯥꯏꯔꯦ꯫ ꯑꯗꯨꯒ ꯑꯦꯗꯃꯤꯠ ꯑꯣꯏ ꯅꯨꯡꯗꯥꯡ ꯑꯍꯤꯡꯗꯒꯤ ꯂꯦꯡꯕ ꯊꯤꯜꯂꯛꯄꯗꯨꯅ ꯀꯣ, ꯅꯣꯡꯉꯥꯜꯂꯛꯄꯒꯤ ꯅꯨꯡꯊꯤꯟꯒꯤ ꯄꯨꯡ 2 ꯑꯗꯨꯋꯥꯏꯗꯨꯒ ꯄꯣꯛꯑꯦ꯫ ꯃꯌꯥꯝ ꯑꯍꯣꯡ ꯃꯌꯥꯝ ꯂꯥꯛꯏꯗꯨ꯫ ꯉꯥꯏ ꯑꯩꯈꯣꯏ ꯁꯤ ꯈꯤꯔꯀꯤꯁꯤꯒꯤꯅꯦ꯫ ꯑꯁꯤꯒꯤ ꯔꯨꯝꯁꯤꯗꯒꯤ, ꯁꯤꯒꯤ ꯃꯅꯤꯡꯁꯤꯗ ꯋꯥꯍꯣꯡꯁꯦ ꯉꯥꯏꯇꯅ ꯂꯥꯛꯏ꯫ ꯑꯗꯒꯤ ꯁꯤꯁꯤꯅ, ꯑꯁꯤꯁꯤꯅ ꯃꯁꯥ ꯄꯥꯟꯕꯁꯦ, ꯁꯤꯁꯦ, ꯃꯅꯤꯡꯗ ꯃꯇꯨ ꯆꯥꯎꯕꯁꯦ, ꯆꯣꯝꯕꯁꯦ, ꯑꯁꯤꯁꯦ ꯀꯩꯅꯣꯅꯦꯕ, ꯂꯥꯕꯅꯦꯕꯀꯣ꯫ ꯑꯗꯩ ꯑꯗꯨ ꯁꯣꯝꯗ ꯑꯃꯣꯝ ꯂꯩꯔꯦ ꯑꯗꯨ꯫ ꯁꯤꯅ ꯃꯅꯤꯡꯗ ꯃꯥꯏ ꯃꯁꯥ ꯌꯥꯎꯗꯕꯁꯦ ꯑꯃꯣꯝꯅꯤ ꯁꯤ꯫ ꯃꯣꯏ ꯃꯇꯨ ꯐꯟꯗꯣꯛꯄꯁꯤꯗꯤ ꯑꯝꯇ ꯎꯖꯗꯦ, ꯃꯁꯥ ꯐꯟꯗꯣꯛꯄꯁꯤꯗꯤ꯫ ꯃꯥꯏ ꯁꯤ ꯃꯅꯤꯡꯗ ꯃꯁꯥ ꯌꯥꯎꯔꯤꯁꯦ, ꯑꯁꯤꯁꯦ ꯂꯥꯕꯅꯤ ꯁꯤ꯫ ꯃꯊꯟꯗꯤ ꯇꯧ ꯂꯩꯔꯦ꯫ Oh my God, ꯃꯄꯥꯟꯗꯒꯤ ꯉꯁꯤꯗꯤ ꯏꯪꯉꯤ꯫ ꯅꯍꯥꯟꯗꯒꯤꯗꯤ ꯁꯨꯃꯥꯏꯅ ꯇꯧꯗꯕꯅꯤ, ꯉꯁꯤꯗꯤ ꯌꯥꯝ ꯁꯥꯊꯤꯅ ꯏꯪꯉꯤ꯫ ꯂꯩꯆꯤꯟ ꯊꯥꯗꯅ, ꯂꯩꯆꯤꯟ ꯌꯥꯝ ꯁꯥꯊꯤꯅ ꯊꯥꯔꯦ ꯉꯁꯤꯗꯤ꯫ ꯅꯍꯥꯟ ꯃꯈꯩꯗꯤ ꯁꯨꯃꯥꯏꯅ ꯇꯧꯗꯦꯕꯅꯤꯀꯣ꯫ ꯍꯧꯖꯤꯛ ꯄꯨꯡ 8:30, 8 ꯇꯥꯁꯜꯂꯛꯑꯦ, ꯑꯗꯣ ꯂꯩꯆꯤꯟꯁꯦ ꯍꯧꯖꯤꯛ ꯁꯨꯃꯥꯏꯅ ꯊꯥꯔꯤ꯫ ꯉꯁꯤꯒꯤ ꯋꯦꯗꯔ ꯃꯌꯥꯝ꯫ ꯀꯩꯅꯣ ꯆꯨꯝꯅ ꯂꯦꯞ ꯂꯩꯗꯨꯅ? ꯚꯤꯗꯤꯑꯣꯅꯤꯅꯦ꯫ ꯍꯦꯜꯂꯣ ꯒꯥꯏꯁ, ꯑꯗꯣ ꯉꯁꯤꯗꯤ ꯍꯧꯖꯤꯛꯁꯦ ꯄꯨꯡ 9 ꯇꯥꯁꯜꯂꯛꯑꯦ꯫ ꯏꯆꯥꯅꯨꯄꯥ ꯁ꯭ꯀꯨꯜ ꯆꯠꯄꯒꯤ ꯔꯦꯗꯤ ꯑꯣꯏꯅ ꯃꯄꯥꯟꯗ ꯊꯣꯛꯇꯅ ꯕꯁ ꯉꯥꯏꯅ ꯂꯩꯔꯦ꯫ ꯕꯁ ꯂꯥꯛꯇ꯭ꯔꯤ, ꯉꯥꯏꯍꯥꯛ ꯂꯩꯔꯒ ꯕꯁ ꯂꯥꯛꯑꯅꯤ꯫ ꯑꯗꯣ ꯍꯧꯖꯤꯛ ꯂꯩꯆꯤꯟꯁꯤꯗꯤ ꯅꯨꯡꯁꯥꯗꯤ ꯊꯣꯛꯇꯤ ꯊꯣꯛꯂꯛꯑꯦꯍꯦ꯫ ꯉꯁꯥꯏ ꯂꯩꯆꯤꯟ ꯊꯥꯔꯝꯕꯗꯣ꯫ ꯁꯅꯥ ꯉꯥꯏꯈꯣ, ꯒꯥꯔꯤ ꯂꯥꯛꯀꯅꯤ꯫ ꯌꯨꯝꯗ ꯂꯦꯞꯄꯒ ꯉꯥꯏꯅ ꯂꯩꯔꯦ꯫ ꯏꯆꯥꯅꯨꯄꯥ ꯊꯤꯟꯗꯣꯛꯄꯤꯒꯦ ꯍꯥꯏꯗꯅ ꯑꯃꯁꯨ ꯑꯉꯥꯡ ꯄꯤꯁꯛꯁꯨ ꯇꯨꯝꯃꯤ꯫ ꯑꯗꯣ ꯃꯥꯁꯨ ꯊꯤꯟꯗꯣꯛꯄꯤꯒꯦ ꯍꯥꯏꯗꯅ ꯒꯥꯔꯤ ꯂꯥꯛꯄ ꯉꯥꯏꯔꯦ꯫ ꯒꯥꯔꯤ ꯂꯥꯛꯑꯒ ꯑꯩꯁꯨ ꯁꯣꯝꯗ ꯆꯠꯂꯒ ꯃꯥ ꯕꯁꯇ ꯊꯥꯡꯒꯠꯄꯤꯔꯝꯃꯒꯦ꯫ ꯑꯗꯨ ꯃꯥꯅꯗꯤ ꯍꯥꯏꯖꯩ, ꯃꯥ ꯑꯗꯨꯝ ꯃꯊꯟꯇ ꯆꯠꯆꯒꯦ ꯀꯥꯏ꯫ ꯕꯥ, ꯀꯅꯥꯅꯣꯅꯦ? ꯀꯅꯥꯅꯣꯅꯦ? ꯕꯥ, ꯀꯅꯥꯅꯣꯅꯦ? ꯍꯥ? ꯀꯩ ꯁꯪꯉꯤꯅꯣꯅꯦ? ꯀꯩ ꯁꯪꯉꯤꯅꯣꯅꯦ? ꯏ, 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 ꯏ꯫ ꯃꯥꯏ ꯃꯃꯥꯏꯁꯦ ꯃꯔꯤꯛ ꯃꯔꯤꯛꯁꯦ ꯀꯃꯥꯏꯅ ꯐꯗꯣꯏꯅꯣ ꯈꯪꯗꯦ꯫ ꯍꯨꯃꯥꯡ ꯂꯥꯛꯏꯔꯥ ꯀꯔꯤꯅꯣ ꯍꯥꯏꯕ ꯉꯝꯗ꯭ꯔꯦ꯫ ꯃꯀꯨꯞ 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 ꯃꯌꯥꯝ ꯇꯧꯔꯤꯁꯤ ꯕꯁꯦ ꯃꯌꯥꯝ꯫ ꯁꯤꯁꯦ ꯀꯔꯝꯍꯥꯏꯅ ꯇꯧꯔꯒ ꯐꯒꯅꯤ? ꯀꯔꯤꯅꯣ ꯈꯪꯗ꯭ꯔꯦ꯫ ꯏꯁ, ꯅꯣꯏꯕ, ꯅꯣꯏꯕ꯫ ꯏ, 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 ꯏ꯫ ꯅꯣꯏꯕ, ꯅꯣꯏꯕ꯫ ꯀꯩ ꯍꯥꯏꯕ? ꯀꯩ ꯍꯥꯏꯕ? ꯀꯩ ꯍꯥꯏꯅꯣꯅꯦ? ꯃꯥ ꯌꯥꯝ ꯑꯣꯊꯣꯛꯄꯅꯤꯗꯨꯒ ꯁꯤꯗꯤ ꯐꯤꯁꯦ ꯁꯤ ꯊꯝꯕꯤꯕꯅꯤ꯫ ꯀꯩ ꯍꯥꯏꯅꯣꯅꯦ? ꯀꯩ ꯍꯥꯏꯅꯣꯕ? ꯀꯩ ꯍꯥꯏꯕ? ꯀꯩ ꯍꯥꯏꯕ? ꯁꯦ? ꯃꯌꯥꯝ, ꯏꯆꯥꯅꯨꯄꯥꯅ ꯁꯔꯄ꯭ꯔꯥꯏꯖ ꯑꯃ ꯄꯤꯗꯣꯔꯦ ꯍꯥꯏ꯫ ꯍꯧꯖꯤꯛꯇ ꯁ꯭ꯀꯨꯜꯗꯩ ꯍꯜꯂꯛꯏ ꯃꯥ꯫ ꯍꯜꯂꯛꯄꯅꯦ ꯆꯨꯞ ꯄꯨꯔꯝꯅꯨ ꯌꯥꯔꯦ꯫ ꯁꯔꯄ꯭ꯔꯥꯏꯖ ꯄꯤꯗꯣꯔꯦ ꯍꯥꯏ ꯃꯥ ꯍꯥꯏꯕ, ꯃꯃꯥ ꯑꯩ ꯀꯩꯅꯣꯝ ꯄꯨꯔꯛꯏ, ꯁꯔꯄ꯭ꯔꯥꯏꯖ ꯄꯤꯗꯣꯔꯦ ꯍꯥꯏꯌꯦ꯫ ꯃꯃꯤꯠ ꯎꯏꯁꯜꯂꯣ ꯍꯥꯏꯌꯦ꯫ ꯀꯔꯤꯅꯣ ꯌꯦꯡꯒꯦ꯫ ꯉꯥꯏ, ꯅꯪ ꯃꯆꯥꯁꯨ ꯀꯞꯄꯦꯅꯦꯍꯦ꯫ ꯂꯥꯛꯑꯣ, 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 ꯂꯥꯛꯑꯣ꯫ ꯑꯁ, ꯄꯤꯔꯣ, ꯄꯤꯔꯣ, ꯃꯥꯒꯤ ꯁꯔꯄ꯭ꯔꯥꯏꯖꯁꯦ ꯄꯤꯗꯣꯔꯤ ꯍꯥꯏꯌꯦ꯫ ꯀꯔꯤ ꯁꯔꯄ꯭ꯔꯥꯏꯖꯅꯣ ꯌꯦꯡꯉꯒꯦꯁꯦ꯫ ꯄꯤꯔꯣ, ꯃꯃꯤꯠ ꯎꯏꯁꯜꯂꯒꯦ꯫ ꯃꯃꯥ ꯃꯃꯤꯠ ꯎꯏꯁꯜꯂꯦ꯫ ꯂꯣꯏꯗꯧꯔꯝꯃꯤ, ꯉꯥꯏꯈꯣ꯫ ꯁꯦ꯫ ꯑꯣ, ꯋꯥꯎ! ꯋꯥꯎ, ꯃꯦꯝꯅ ꯄꯤꯔꯤꯔꯥ? ꯋꯥꯎ! ꯃꯣꯏ ꯅꯍꯥꯟ ꯑꯦꯅꯨꯋꯦꯜ ꯐꯪꯁꯟ ꯇꯧꯕꯗ, ꯑꯦꯅꯨꯋꯦꯜ ꯐꯪꯁꯟ ꯇꯧꯈꯤꯕꯀꯣ, ꯑꯗꯣ ꯑꯩꯈꯣꯏ ꯑꯦꯋꯥꯔꯗꯁꯦ ꯐꯪꯕꯅꯦ ꯑꯁꯤꯁꯦꯒ, ꯑꯗꯨꯗꯒꯤ ꯇ꯭ꯔꯣꯐꯤꯗꯣ ꯀꯗꯥꯏꯅꯣ? ꯅꯪꯒꯤ ꯇ꯭ꯔꯣꯐꯤꯗꯣ꯫ ꯁꯤ ꯁꯥꯔꯇꯤꯐꯤꯀꯦꯠꯁꯤꯒ ꯑꯗꯨꯒ ꯇ꯭ꯔꯣꯐꯤꯁꯤꯒ ꯐꯪꯕꯅꯦꯕꯀꯣ꯫ ꯑꯗꯣ ꯀꯔꯤ ꯃꯔꯝꯒꯤꯅꯣ ꯍꯥꯏꯗꯤ ꯑꯁꯤꯁꯦ ꯑꯦꯊꯂꯤꯠꯀꯤ, ꯃꯥꯁꯦ ꯌꯥꯝ ꯁꯥꯊꯤꯅ, ꯍꯥꯏꯕꯗꯤꯀꯣ, ꯀ꯭ꯂꯥꯁ, ꯁ꯭ꯀꯨꯜꯗꯨꯒ ꯃꯣꯏꯒꯤ ꯀ꯭ꯂꯥꯁꯇꯨꯒ ꯍꯥꯏꯗꯤ, ꯃꯣꯏꯒꯤ ꯁꯦꯛꯁꯟꯗꯣ, ꯑꯗꯨꯒꯤ ꯁꯦꯛꯁꯟꯗꯨꯒ ꯃꯥꯁꯦ ꯑꯗꯨꯝ ꯁꯥꯟꯅ ꯈꯣꯠꯅꯕ ꯈꯪꯗꯦ, ꯑꯗꯨꯗꯒꯤ ꯔꯟꯅꯤꯡ ꯇꯧꯕ, ꯖꯝꯄꯤꯡ ꯂꯩꯗꯅꯀꯣ, ꯑꯗꯨꯒꯨꯝꯕꯗ ꯃꯥꯅ ꯈ꯭ꯋꯥꯏꯗꯒꯤ ꯍꯦꯟꯕ, ꯑꯗꯨꯒꯤꯗꯃꯛꯇ ꯃꯥꯁꯦ ꯑꯁꯤꯒꯤ ꯑꯦꯋꯥꯔꯗꯁꯦ ꯄꯤꯕꯅꯦꯕꯀꯣ꯫ ꯃꯁꯛꯁꯤꯗ꯫ ꯑꯗꯣ ꯅꯪ ꯂꯧꯊꯣꯛꯑꯣ꯫ ꯐꯤ ꯍꯣꯡꯗꯣꯛꯑꯣ꯫ ꯑꯗꯨꯅꯤ ꯃꯌꯥꯝ, ꯑꯁꯤꯁꯦ ꯅꯍꯥꯟ ꯃꯣꯏ ꯄꯤꯕꯗꯨꯒ ꯑꯗꯨꯏ ꯅꯨꯃꯤꯠꯇꯨꯒꯗꯤ ꯄꯤꯔꯛꯇ꯭ꯔꯦ꯫ ꯑꯦꯅꯨꯋꯦꯜ ꯐꯪꯁꯟ ꯅꯨꯃꯤꯠꯇꯣ ꯑꯗꯨꯒꯗꯤ ꯄꯤꯔꯛꯇꯦꯕꯀꯣ꯫ ꯑꯗꯒꯤ ꯉꯁꯤ ꯁ꯭ꯀꯨꯜ ꯆꯠꯂꯨꯕꯗꯨꯒ ꯃꯣꯏ ꯃꯦꯝꯅ ꯉꯁꯤꯁꯦ ꯄꯤꯔꯛꯄꯅꯤ꯫ ꯑꯗꯣ ꯔꯥꯡꯁꯤ ꯁꯤꯒ ꯅꯞꯁꯜꯂꯛꯄꯁꯦ ꯃꯥꯅ ꯁꯤ ꯂꯣꯏ ꯁꯦꯒꯥꯏꯈ꯭ꯔꯦꯕ꯫ ꯁꯤꯒꯥꯏ꯫ ꯁꯤꯁꯦ ꯂꯦꯃꯤꯅꯦꯁꯟ ꯇꯧꯁꯟꯅꯕ꯫ ꯃꯥꯒꯤ ꯁꯥꯔꯇꯤꯐꯤꯀꯦꯠ ꯑꯇꯩꯁꯨ ꯂꯩ, ꯀꯩꯅꯣꯗ, ꯔꯥꯖꯁꯊꯥꯟꯗ ꯂꯩꯔꯤꯉꯩꯗ ꯀꯩꯅꯣ ꯇꯧꯕꯒꯤ, ꯀꯩ, ꯍꯤꯟꯗꯤ ꯄꯣꯏꯝ ꯔꯦꯁꯥꯏꯇꯦꯁꯟꯒꯤ ꯀꯝꯄꯤꯇꯤꯁꯟ ꯇꯧꯕ, ꯑꯗꯨꯗꯒꯤ ꯑꯗꯨꯒꯤꯁꯨ ꯇꯧꯕꯩꯗꯤ ꯃꯥ ꯑꯗꯨꯒꯤꯁꯨ ꯁꯥꯔꯇꯤꯐꯤꯀꯦꯠ ꯂꯩ꯫ ꯑꯗꯨꯗꯒꯤ ꯁꯤꯅꯤ ꯃꯥ ꯉꯁꯥꯏ ꯑꯩꯉꯣꯟꯗ ꯁꯔꯄ꯭ꯔꯥꯏꯖ ꯄꯤꯗꯨ, ꯁꯔꯄ꯭ꯔꯥꯏꯖ ꯄꯤꯗꯨꯔꯦꯅ꯫ ꯁꯤ ꯑꯣꯏꯔꯦ ꯃꯥꯒꯤ ꯁꯔꯄ꯭ꯔꯥꯏꯖ꯫ ꯁꯤꯁꯦ ꯐꯖꯅ ꯅꯪꯒꯤꯁꯦ, ꯃꯥ ꯁꯦꯒꯥꯏꯒꯅ ꯐꯖꯗ꯭ꯔꯦꯁꯦ꯫ ꯑꯁꯤ ꯐꯖꯅ ꯃꯥꯗꯤ ꯊꯝꯕꯤꯔꯅꯤ꯫ ꯆꯥꯛꯁꯦ ꯁꯨꯃꯥꯏꯅ ꯇꯧ꯫ ꯇꯦꯕꯜꯗꯨꯒ ꯂꯥꯏꯔꯤꯛꯀ ꯊꯝꯕ, ꯇꯦꯕꯜꯁꯨ ꯊꯝꯕ꯫ ꯅꯅꯥꯎ ꯆꯨꯔꯁꯦ꯫ ꯂꯥ, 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 ꯂꯥ꯫ ꯁꯤꯁꯦ ꯀꯥꯝꯗ ꯊꯝꯃꯣ꯫ ꯄꯄꯥꯁꯨ ꯂꯥꯛꯇꯣꯏꯅꯤ꯫ ꯄꯄꯥꯁꯨ ꯂꯥꯛꯇꯣꯏꯅꯤ꯫ ꯇꯥꯆꯧ ꯁ꯭ꯀꯨꯜ ꯍꯜꯂꯤꯀꯣ꯫ ꯁ꯭ꯀꯨꯜ ꯍꯜꯂꯛꯄꯒꯤ ꯅꯪꯁꯨ ꯍꯌꯦꯡ ꯆꯥꯎꯔꯒ ꯇꯥꯆꯧꯒ ꯁ꯭ꯀꯨꯜ ꯆꯠꯀꯅꯤꯀꯣ꯫ ꯇꯥꯆꯧꯒ ꯁ꯭ꯀꯨꯜ ꯆꯠꯇꯣꯏꯅꯤ, ꯇꯥꯆꯧꯒ ꯄꯨꯟꯅ ꯄꯨꯟꯅ꯫ ꯀꯣ? ꯀꯣ? ꯑꯗꯣ ꯃꯌꯥꯝꯗ ꯋꯥꯔꯤ ꯈꯔ ꯁꯨꯝ ꯁꯤꯌꯔ ꯇꯧꯖꯔꯛꯀꯦ꯫ ꯋꯥꯔꯤ ꯈꯔ ꯁꯤꯌꯔ ꯇꯧꯖꯔꯛꯀꯦ ꯍꯥꯏꯕꯁꯦ ꯀꯃꯥꯏꯅ, ꯀꯔꯤꯅꯣ ꯍꯥꯏꯕꯗ, ꯏꯆꯥꯅꯨꯄꯥ ꯄꯣꯛꯄꯗꯒꯤꯅ ꯑꯗꯒꯤ ꯄ꯭ꯔꯦꯒꯅꯦꯟꯁꯤ ꯖꯔꯅꯤꯗꯣ ꯑꯗꯨꯝ ꯍꯥꯏꯖꯔꯛꯀꯦꯕꯀꯣ, ꯀꯃꯥꯏ ꯀꯃꯥꯏꯅ ꯑꯣꯏꯒꯦ ꯍꯥꯏꯅ ꯍꯥꯏꯕꯗꯣ꯫ ꯈꯦꯠꯅꯕꯁꯦ, ꯑꯅꯤꯁꯤꯒꯤ ꯈꯦꯠꯅꯕꯁꯦ ꯀꯃꯥꯏꯅ ꯑꯣꯏꯒꯦ ꯍꯥꯏꯗꯣ꯫ ꯑꯗꯣ ꯍꯧꯖꯤꯛꯇꯤ ꯑꯅꯤꯃꯛꯁꯨ ꯅꯨꯄꯥ ꯑꯣꯏꯊꯣꯔꯛꯑꯦꯗꯅꯀꯣ꯫ ꯍꯥꯏꯗꯤ ꯑꯗꯨꯒꯤ ꯀꯩꯅꯣꯗꯣ, ꯑꯩꯉꯣꯟꯗ ꯐꯥꯎꯈꯤꯕꯗꯣ, ꯀꯃꯥꯏ ꯀꯃꯥꯏꯅ ꯐꯥꯎꯏ ꯍꯥꯏꯕꯗꯣ꯫ ꯑꯗꯨꯝ ꯃꯌꯥꯝꯅꯁꯨ ꯈꯪꯅꯤꯡꯕ ꯂꯩꯗꯅꯀꯣ, ꯅꯨꯄꯤ ꯑꯣꯏꯅꯤꯡꯕ, ꯅꯨꯄꯤ ꯑꯣꯏꯍꯟꯅꯤꯡꯕ, ꯅꯨꯄꯥ ꯑꯣꯏꯍꯟꯅꯤꯡꯕ, ꯁꯨꯃꯥꯏꯅ ꯍꯥꯏꯗꯤꯀꯣ, ꯍꯥꯏꯗꯤ ꯑꯣꯏ ꯊꯪꯕꯗ ꯂꯩꯔꯒꯅ ꯅꯨꯄꯤ ꯑꯣꯏꯒꯗ꯭ꯔꯥ, ꯌꯦꯠ ꯊꯪꯕꯗ ꯂꯩꯔꯒꯅ ꯅꯨꯄꯥ ꯑꯣꯏꯒꯗ꯭ꯔꯥ ꯀꯥꯏꯅ ꯁꯨꯃꯥꯏꯅ ꯈꯟꯕꯁꯨ ꯂꯩꯗꯅꯀꯣ ꯃꯌꯥꯝ ꯑꯃ꯫ ꯑꯗꯣ ꯑꯗꯨꯒꯨꯝꯕ ꯃꯌꯥꯝꯗꯣ ꯑꯗꯨꯝ ꯑꯩꯉꯣꯟꯗ ꯐꯥꯎꯈꯤꯕꯗꯣ ꯑꯩ ꯑꯗꯨꯝ ꯍꯥꯏꯖꯔꯛꯀꯦꯕꯅꯦꯀꯣ, ꯀꯃꯥꯏꯅ ꯑꯣꯏꯈꯤꯒꯦ ꯍꯥꯏꯗꯣ꯫ ꯃꯃꯥꯡꯗꯁꯨ ꯑꯩꯒꯤ ꯚꯤꯗꯤꯑꯣꯗꯁꯨ ꯑꯗꯨꯝ ꯍꯥꯞꯈ꯭ꯔꯕꯅꯦ꯫ ꯑꯗꯣ ꯍꯥꯞꯈ꯭ꯔꯁꯨ ꯑꯗꯨꯝ ꯑꯩꯅ ꯍꯧꯖꯤꯛꯇꯤ ꯄꯣꯛꯂꯕ ꯀꯧꯕꯅꯤꯅ, ꯍꯧꯖꯤꯛꯇꯤ ꯏꯆꯥ ꯇꯣꯝꯕꯁꯤꯁꯨ ꯍꯥꯏꯗꯤ ꯁꯦꯀꯦꯟꯁꯤꯁꯨ, ꯍꯧꯖꯤꯛꯇꯤ ꯁꯦꯀꯦꯟꯁꯤꯁꯨ ꯑꯩ ꯅꯨꯄꯥ ꯑꯣꯏꯅ ꯄꯣꯛꯂꯕꯅꯤꯅ ꯑꯗꯨꯒꯤꯁꯦ ꯍꯥꯏꯗꯤ ꯀꯩꯅꯣꯗꯣ, ꯃꯑꯣꯡꯗꯣ ꯍꯥꯏꯖꯔꯛꯀꯦ ꯍꯥꯏꯕꯅꯦꯀꯣ꯫ ꯑꯗꯨꯅꯤ ꯃꯌꯥꯝ, ꯑꯗꯣ ꯀꯃꯥꯏꯅꯅꯣ ꯍꯥꯏꯕꯗ ꯏꯆꯥ ꯑꯍꯟꯒꯤ ꯃꯇꯝꯁꯤꯒꯅꯀꯣ, ꯃꯣꯏꯕꯥꯅꯤꯒꯤ ꯈꯦꯠꯅꯕꯁꯦꯀꯣ, ꯀꯃꯥꯏ ꯍꯥꯏꯅꯤ, ꯑꯩꯁꯦ ꯑꯣꯅꯤꯡꯕ ꯈꯣꯠꯅꯤꯡꯕꯗꯤ ꯀꯩꯝꯇ ꯂꯩꯈꯤꯗꯦ꯫ ꯏꯆꯥ ꯑꯍꯟꯒꯤ ꯃꯇꯝꯗꯁꯨ ꯍꯥꯏꯗꯤ ꯅꯨꯡꯉꯥꯏꯇꯕ, ꯊꯨꯛ ꯊꯨꯛ ꯂꯥꯎꯕ, ꯆꯥꯅꯤꯡꯗꯕ ꯈꯣꯠꯅꯤꯡꯗꯕ ꯀꯔꯤꯝꯇ ꯑꯗꯨ ꯂꯩꯈꯤꯗꯦ꯫ ꯏꯆꯥ ꯑꯇꯣꯝꯕꯒꯤ ꯃꯇꯝꯗꯁꯨ ꯆꯥꯅꯤꯡꯗꯕ ꯊꯛꯅꯤꯡꯗꯕ ꯀꯔꯤꯝꯇ ꯂꯩꯈꯤꯗꯦ꯫ ꯏꯆꯥ ꯑꯇꯣꯝꯕꯒꯤ ꯃꯇꯝꯗꯅꯕꯨ ꯀꯃꯥꯏꯅꯅꯣ ꯑꯣꯏ ꯍꯥꯏꯕꯗ, ꯏꯆꯥ ꯑꯇꯣꯝꯕꯒꯤ ꯃꯇꯝꯁꯤꯗꯅꯕꯨ, ꯀꯩ ꯍꯥꯏꯗ, ꯆꯥꯅꯤꯡꯕꯁꯦꯀꯣ, ꯍꯥꯏꯗꯤ ꯈꯔꯕꯨꯗꯤ ꯁꯨꯝ ꯆꯥꯛꯈꯣꯝꯃꯨꯛ ꯁꯨꯃꯥꯏꯅ ꯆꯥꯛꯁꯦ ꯁꯨꯝ ꯆꯥꯔꯒꯗꯤꯀꯣ, ꯍꯥꯏꯗꯤ ꯌꯥꯝꯅ ꯆꯥꯁꯟꯕ ꯌꯥꯗꯕ, ꯑꯗꯨꯃꯥꯏꯅ ꯑꯣꯏꯈꯤꯕ, ꯈꯤꯇꯪ ꯆꯥꯔꯒ ꯑꯗꯨꯝ ꯊꯟꯕ, ꯍꯥꯏꯗꯤ ꯌꯥꯝ ꯍꯦꯟꯖꯟ ꯆꯥꯁꯜꯂꯒ ꯏꯁꯥꯁꯦ ꯊꯨꯛ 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 ꯂꯥꯎꯕꯗꯣ, ꯑꯗꯨ ꯄꯣꯛꯄꯗꯣ ꯑꯗꯨꯃꯥꯏꯅ ꯇꯧꯋꯦ꯫ ꯑꯣꯗꯤ ꯑꯣꯈꯤꯗꯦꯀꯣ, ꯑꯅꯤꯃꯛꯀꯤ ꯃꯇꯝꯗ ꯑꯝꯇ ꯑꯣꯈꯤꯗꯦ꯫ ꯑꯗꯨꯅꯦ, ꯑꯗꯒꯤ ꯌꯦꯠ ꯊꯪꯕꯗ ꯅꯠꯇ꯭ꯔꯒ ꯑꯣꯏ ꯊꯪꯕꯗꯅ ꯅꯝꯅ ꯂꯩꯈꯤꯕ꯭ꯔꯥ ꯍꯥꯏꯕꯁꯤꯗꯤ ꯀꯃꯥꯏꯅ ꯍꯥꯏꯗꯦ, ꯑꯩꯁꯦꯀꯣ, ꯏꯆꯥ ꯑꯅꯤꯃꯛꯁꯨ ꯑꯣꯏ ꯊꯪꯕꯗꯅ ꯍꯦꯟꯅ ꯅꯝꯅ ꯂꯩ ꯍꯥꯏꯕꯅꯤꯀꯣ꯫ ꯅꯝꯅ ꯂꯩꯕꯁꯤꯅ ꯀꯩꯅꯣ, ꯃꯀꯣꯛ ꯊꯪꯕꯁꯦꯀꯣ, ꯑꯣꯏ ꯊꯪꯕꯁꯤꯗꯅ ꯌꯥꯝꯅ ꯅꯝꯅ ꯂꯩꯕꯗꯧꯅ ꯇꯧꯋꯦꯕ꯫ ꯑꯅꯤꯃꯛꯁꯨ, ꯑꯇꯣꯝꯕꯁꯨ ꯑꯍꯟꯁꯨ ꯁꯨꯃꯥꯏꯅ ꯇꯧꯋꯦ꯫ ꯑꯗꯒꯤ ꯑꯍꯟꯒꯤ ꯃꯇꯝꯗꯅ ꯊꯥ 5ꯗꯒꯤ ꯍꯧꯔꯒ ꯊꯥ 9 ꯐꯥꯎꯕ, ꯄꯣꯛꯇ꯭ꯔꯤ ꯐꯥꯎꯕꯗ, ꯁꯨꯃꯥꯏꯅ ꯍꯛꯆꯥꯡꯁꯦ ꯂꯣꯏꯅ ꯀꯥꯝꯈꯠꯂꯦ, ꯂꯣꯏꯅ ꯁ꯭ꯋꯦꯂꯤꯡ ꯑꯣꯏꯌꯦꯕꯀꯣ꯫ ꯑꯗꯒꯤ ꯏꯆꯥ ꯑꯇꯣꯝꯕꯒꯤ ꯃꯇꯝꯗꯗꯤ ꯀꯔꯤꯝꯇ ꯄꯣꯝꯈꯠꯄ ꯈꯣꯠꯄ ꯂꯩꯈꯤꯗꯦ꯫ ꯑꯗꯨꯝ ꯈꯔ ꯈꯔ, ꯍꯣꯏ, ꯍꯛꯆꯥꯡꯗ ꯈꯤꯇꯪ ꯈꯤꯇꯪ ꯏꯁꯤꯡ ꯍꯥꯟꯕꯗꯧꯅ ꯈꯔ ꯈꯤꯇꯪ ꯈꯤꯇꯪꯇꯅꯤ ꯍꯥꯏꯁꯦ, ꯍꯛꯆꯥꯡ ꯈꯣꯡ ꯄꯣꯝꯕꯇꯪ ꯇꯧꯈꯤ꯫ ꯑꯗꯨ ꯌꯥꯝꯅ ꯊꯣꯏꯅ ꯍꯦꯟꯅ ꯇꯧꯈꯤꯗꯦ꯫ ꯏꯆꯥ ꯑꯍꯟꯒꯤ ꯃꯇꯝꯗꯗꯤ ꯑꯦꯛꯗꯝꯗ ꯍꯥꯏꯗꯤ ꯏꯁꯤꯡ ꯍꯥꯟꯕꯗꯧꯅ ꯃꯈꯨꯠꯁꯦꯀꯣ ꯁꯨꯃꯥꯏꯅ ꯊꯤꯟꯖꯤꯜꯂꯐꯥꯎ ꯆꯪꯉꯤꯅꯦꯕꯀꯣ꯫ ꯑꯗꯨꯃꯥꯏꯅ ꯄꯣꯝꯒꯦꯕ ꯍꯛꯆꯥꯡꯁꯦ ꯊꯥ 5ꯗꯒꯤ ꯍꯧꯒꯠꯂꯛꯑꯒ꯫ ꯏꯆꯥꯅꯨꯄꯥꯁꯨ ꯍꯧꯒꯠꯂꯛꯇꯣꯔꯦ꯫ ꯑꯗꯨꯃꯥꯏꯅ ꯑꯣꯏꯈꯤ꯫ ꯑꯗꯨꯗꯒꯤ ꯑꯉꯥꯡꯁꯦ ꯄꯨꯛꯇ ꯂꯦꯡꯕ ꯍꯧꯔꯦ, ꯑꯉꯥꯡꯁꯤꯅ ꯄꯨꯛꯇ ꯂꯦꯡꯉꯦ ꯍꯥꯏꯅ ꯈꯪꯉꯛꯄꯁꯦꯀꯣ, ꯑꯁꯤꯅ ꯏꯆꯥ ꯑꯍꯟꯒꯤ ꯃꯇꯝꯗꯗꯤ ꯌꯥꯝ ꯊꯦꯡꯅ ꯈꯪꯉꯤ꯫ ꯊꯦꯡꯅ ꯈꯪꯉꯤ ꯍꯥꯏꯁꯦ ꯀꯩꯅꯣ ꯍꯥꯏꯕꯗ, ꯃꯥꯗꯤ ꯑꯍꯥꯟꯕ ꯑꯣꯏꯕꯅꯤꯅ, ꯍꯥꯏꯗꯤ ꯑꯩꯉꯣꯟꯗ ꯑꯍꯥꯟꯕ ꯐꯥꯎꯕꯅꯤꯅ ꯈꯪꯗꯕꯗꯣ, ꯑꯉꯥꯡꯁꯤꯅ ꯂꯦꯡꯉꯤꯔꯥ ꯀꯩꯗꯧꯔꯤꯕ ꯍꯥꯏꯕꯗꯣ ꯈꯪꯗꯕꯗꯣ, ꯀꯣꯟꯅꯗꯤ ꯈꯪꯉꯛꯇꯣꯏꯅꯦꯕ꯫ ꯍꯥꯏꯗꯤ ꯆꯥꯎꯈꯠꯂꯛꯑꯕꯅꯤꯅ ꯈꯔ ꯂꯦꯡꯈꯠꯂꯛꯑꯗꯤ ꯑꯗꯨꯝ ꯍꯛꯆꯥꯡꯗ ꯐꯤꯂꯤꯡ ꯑꯣꯏꯗꯅꯀꯣ꯫ ꯑꯗꯨ ꯈꯪꯒꯠꯂꯛꯄꯗꯣ ꯊꯥ 5 ꯃꯈꯥꯏꯗꯒꯤ ꯑꯩꯁꯦ ꯁꯨꯝ ꯑꯉꯥꯡꯁꯤꯅ, ꯏꯆꯥꯅꯨꯄꯥ ꯑꯍꯟꯁꯦ ꯈꯔ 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 ꯂꯦꯡꯕꯁꯦ ꯍꯧꯒꯠꯂꯦ ꯍꯥꯏꯕꯗꯣ ꯈꯪꯕ ꯉꯝꯃꯦꯕꯀꯣ꯫ ꯑꯗꯩ ꯏꯆꯥ ꯑꯇꯣꯝꯕꯒꯤ ꯃꯇꯝꯗꯗꯤ ꯌꯥꯝ ꯊꯤꯅ ꯉꯟꯅ ꯈꯪꯈꯤ, ꯉꯟꯅ ꯈꯪꯈꯤ ꯍꯥꯏꯁꯦ ꯊꯥ 3, ꯍꯣꯏꯅꯦ, ꯊꯥ 3 ꯁ꯭ꯋꯥꯏꯁꯤꯗꯒꯤ ꯑꯩꯁꯦ ꯁꯨꯝ ꯏꯆꯥ ꯑꯇꯣꯝꯕꯁꯤꯅ ꯂꯦꯡꯕ ꯍꯧꯒꯠꯂꯦ ꯍꯥꯏꯁꯦ ꯈꯪꯉꯦꯕ꯫ ꯈꯪꯉꯤꯁꯦ ꯀꯃꯥꯏꯅ ꯈꯪꯉꯤꯅꯣ ꯍꯥꯏꯗ, ꯑꯍꯟꯒꯤ ꯃꯇꯝꯗ ꯂꯦꯡꯈꯤꯕꯗꯣ, ꯍꯥꯏꯗꯤ ꯁꯨꯃꯥꯏ ꯁꯨꯃꯥꯏꯅ ꯇꯧꯏ, ꯑꯉꯥꯡꯁꯤꯅ ꯁꯨꯃꯥꯏꯅ ꯂꯦꯡꯉꯤ, ꯄꯨꯛꯇ ꯂꯩꯔꯤꯁꯦ ꯑꯉꯥꯡꯅ ꯂꯦꯡꯉꯤꯅꯤ ꯍꯥꯏꯕꯁꯦ ꯈꯪꯕꯁꯦ ꯑꯦꯛꯁꯄꯤꯔꯤꯌꯦꯟꯁꯇꯣ ꯂꯩꯔꯦꯗꯅꯀꯣ꯫ ꯑꯗꯨꯅ ꯁꯦꯀꯦꯟ ꯇꯥꯔꯛꯄꯁꯤꯗꯤ ꯈꯪꯕ ꯉꯝꯃꯦꯕ, ꯏꯁꯥꯗ ꯐꯥꯎꯋꯦꯕ, ꯃꯥꯅ ꯑꯩ ꯁꯨꯃꯥꯏꯅ ꯂꯦꯡꯉꯤꯁꯦ ꯑꯉꯥꯡꯁꯦ ꯑꯉꯥꯡꯅꯦꯗꯅ꯫ ꯑꯗꯣ ꯑꯍꯥꯟꯕ ꯃꯇꯝꯗꯅ ꯈꯪꯗ꯭ꯔꯤꯗꯨꯅ ꯀꯩꯒꯤꯅꯣ ꯍꯥꯏꯗꯗꯤ, ꯃꯣꯏꯁꯨ ꯂꯦꯡꯉꯤꯃꯤ ꯊꯥ 3 ꯈꯛ ꯈꯛꯇꯒꯤ ꯀꯆꯤꯛ ꯆꯤꯛ ꯁꯨꯃꯥꯏꯅ ꯇꯧꯅ, ꯍꯥꯏꯗꯤ ꯑꯗꯒꯤ ꯗꯤꯒꯤ ꯍꯣꯠꯄꯗꯣ ꯑꯗꯨꯃꯥꯏꯅ ꯇꯧꯔꯤꯃꯦꯕꯀꯣ꯫ ꯑꯗꯣ ꯃꯇꯝꯗꯨꯒꯗꯤ ꯈꯪꯗꯕꯅꯤꯅ, ꯑꯍꯟꯒꯤ ꯃꯇꯝꯗꯨꯒꯗꯤ ꯑꯦ ꯑꯁꯤꯁꯦ ꯂꯦꯡꯉꯤꯔꯥ ꯀꯩꯗꯧꯔꯤꯕ ꯍꯥꯏꯕꯗꯣ ꯈꯪꯗꯕꯅꯤꯅ, ꯑꯗꯣ ꯑꯉꯥꯡꯅ ꯂꯦꯡꯉꯤꯅꯤ ꯍꯥꯏꯕꯗꯣ ꯈꯪꯗꯦꯕ꯫ ꯑꯗꯨꯅ ꯈꯔ ꯆꯥꯎꯈꯠꯂꯛ ꯃꯇꯝꯗ ꯃꯥꯁꯦ ꯈꯪꯕ ꯉꯝꯃꯦꯕ, ꯊꯥ 5 ꯃꯈꯥꯏꯗꯒꯤ ꯑꯗꯨꯃꯥꯏꯅ ꯈꯪꯒꯠꯂꯛꯑꯦ ꯂꯦꯡꯕꯁꯦ꯫ ꯑꯗꯣ ꯁꯦꯀꯦꯟꯒꯤꯁꯤꯗꯤ ꯌꯥꯝ ꯊꯤꯅ ꯉꯟꯅ ꯂꯦꯡꯕ ꯈꯪꯈꯤ꯫ ꯑꯗꯩ ꯂꯦꯡꯕꯁꯨ ꯑꯇꯣꯝꯕꯁꯤꯅ ꯍꯦꯟꯅ ꯂꯦꯡꯉꯤ, ꯑꯍꯟꯁꯤꯗꯤ ꯂꯦꯡꯕ ꯈꯔ ꯋꯥꯠꯈꯤ꯫ ꯑꯁꯤꯅꯤ ꯑꯅꯤꯒꯤ ꯈꯦꯠꯅꯕ꯫ ꯗꯦꯂꯤꯚꯔꯤꯒꯤ ꯃꯇꯝꯁꯦꯀꯣ, ꯑꯍꯟꯒꯤ ꯃꯇꯝꯁꯤꯒꯅꯕꯨ ꯀꯃꯥꯏꯅꯅꯣ ꯑꯣꯏꯈꯤꯕꯅꯣ ꯍꯥꯏꯕꯗ, ꯑꯍꯟꯒꯤ ꯃꯇꯝꯁꯤꯅ ꯀꯃꯥꯏꯅ ꯑꯣꯏꯈꯤꯕꯅꯣ ꯍꯥꯏꯕꯗ, ꯑꯩꯁꯦ ꯗꯥꯛꯇꯔꯗ ꯆꯦꯛꯑꯞ ꯇꯧꯕꯒꯤ ꯆꯠꯄꯅꯦꯕꯀꯣ꯫ ꯑꯗꯨꯝ ꯋꯤꯛꯂꯤ ꯋꯤꯛꯂꯤ ꯆꯦꯛꯑꯞ ꯇꯧꯕꯒꯤ ꯂꯥꯛꯎ ꯍꯥꯏꯅ ꯍꯥꯏꯕꯗꯣ, ꯑꯗꯨꯒ ꯆꯠꯄꯅꯦ꯫ ꯑꯩꯅ ꯍꯞꯇꯥ ꯑꯃ ꯐꯥꯔꯛꯄꯗ ꯑꯃꯨꯛ ꯆꯠꯄꯅꯦ꯫ ꯑꯍꯟꯒꯤ ꯃꯇꯝꯁꯤꯒ ꯆꯦꯛꯑꯞ ꯇꯧꯕ ꯆꯠꯄꯁꯤꯗ ꯃꯣꯏꯅ ꯍꯥꯏꯔꯦ, "ꯅꯪ ꯑꯦꯗꯃꯤꯠ ꯇꯧꯗꯗꯤ ꯌꯥꯔꯔꯣꯏ, ꯑꯦꯗꯃꯤꯠ ꯇꯧꯔꯣ" ꯍꯥꯏꯗꯅ꯫ ꯍꯥꯏꯗꯤ ꯃꯇꯝꯗꯨꯕꯨꯗꯤ ꯈꯔ ꯋꯥꯠꯂꯤꯕ, ꯍꯞꯇꯥ 2ꯃꯨꯛ ꯋꯥꯠꯂꯤꯕꯀꯣ, ꯊꯥ 9 ꯄꯨꯔꯥ ꯀꯝꯄ꯭ꯂꯤꯠ ꯑꯣꯏꯒꯗꯕꯁꯦ꯫ ꯃꯣꯏꯅ ꯑꯗꯨꯏ ꯃꯃꯥꯡꯗꯅꯤꯅ ꯑꯩꯉꯣꯟꯗ ꯑꯗꯨꯝ ꯆꯦꯛꯑꯞ ꯇꯧꯕ ꯂꯥꯛꯄꯗꯨ ꯃꯃꯥꯡꯗ ꯑꯣꯏꯅ ꯑꯩꯉꯣꯟꯗ ꯑꯗꯨꯝ ꯑꯦꯗꯃꯤꯠ ꯇꯧꯔꯣ ꯍꯥꯏꯅ ꯍꯥꯏꯔꯦ꯫ ꯑꯗꯨꯒ ꯑꯦꯗꯃꯤꯠ ꯇꯧꯁꯜꯂꯦ꯫ ꯀꯩꯅꯣꯝ ꯄ꯭ꯔꯣꯕ꯭ꯂꯦꯝ ꯑꯃ ꯑꯩꯉꯣꯟꯗ ꯕ꯭ꯂꯠꯀꯤ ꯀꯩꯅꯣꯝ ꯈꯔ ꯀꯃꯤ ꯀꯩꯅꯣꯝ ꯑꯣꯏ ꯍꯥꯏꯅ ꯀꯩꯅꯣꯝ ꯍꯥꯏꯔꯦꯕꯀꯣ, ꯀꯥꯎꯊꯣꯛꯈ꯭ꯔꯦꯕ ꯑꯩꯁꯨ꯫ ꯑꯗꯨꯒꯤ ꯑꯣꯏꯕꯗꯨꯅ ꯑꯉꯥꯡꯗ ꯍꯌꯦꯡ ꯀꯨꯏꯅ ꯂꯩꯁꯜꯂꯒꯗꯤ ꯁꯣꯛꯂꯛꯀꯅꯤ ꯍꯥꯏꯗꯅ, ꯑꯗꯨꯒꯤꯗꯃꯛꯇ ꯃꯣꯏꯅ ꯅꯪꯒꯤꯁꯦ ꯑꯉꯥꯡꯁꯦ ꯗꯦꯂꯤꯚꯔꯤ ꯇꯧꯗꯕ ꯌꯥꯔꯔꯣꯏ ꯍꯥꯏꯗꯅ ꯑꯗꯨꯃꯥꯏꯅ ꯇꯧꯈꯤꯕꯅꯦꯕꯀꯣ, ꯏꯆꯥꯅꯨꯄꯥ ꯑꯍꯟꯒꯤꯁꯦ꯫ ꯑꯗꯨꯅ ꯃꯣꯏꯅ ꯍꯤꯗꯥꯛ ꯀꯥꯞꯄꯒ ꯄꯨꯛꯁꯦ ꯂꯤꯡꯍꯟꯈꯤꯕ, ꯊꯤꯡꯍꯟꯈꯤꯕ ꯇꯧꯕꯅꯦꯕ, ꯍꯤꯗꯥꯛ ꯀꯥꯞꯁꯤꯟꯈꯤꯕꯅꯤ, ꯍꯤꯗꯥꯛ ꯀꯥꯞꯈꯤꯕꯅꯦꯕ꯫ ꯑꯗꯣ ꯑꯇꯣꯝꯕꯒꯤ ꯃꯇꯝꯗꯗꯤ ꯍꯤꯗꯥꯛ ꯀꯥꯞꯄ ꯂꯩꯈꯤꯗꯦ꯫ ꯍꯥꯏꯗꯤ ꯃꯇꯝꯁꯨ ꯁꯨꯝ ꯌꯧꯔꯛꯄꯅꯤ, ꯏꯁꯥ ꯃꯊꯟꯇ ꯑꯣꯇꯣꯃꯦꯇꯤꯛꯂꯤ ꯃꯁꯥ ꯃꯊꯟꯇ ꯑꯗꯨꯝ ꯂꯦꯡꯕ ꯊꯤꯟꯕ ꯇꯧꯔꯛꯄꯗꯣ ꯃꯁꯥꯒꯤ, ꯑꯗꯨꯃꯥꯏꯅ ꯇꯧꯕꯅꯦ꯫ ꯑꯗꯣ ꯑꯗꯨꯅꯤ ꯑꯅꯤꯃꯛꯀꯤ ꯃꯇꯝꯗꯁꯨ ꯃꯇꯝ ꯌꯥꯝ ꯁꯥꯡꯅ, ꯍꯥꯏꯕꯗꯤꯀꯣ, ꯂꯦꯡꯕ ꯊꯤꯟꯕ ꯇꯧꯕꯁꯦ ꯃꯇꯝ ꯌꯥꯝ ꯁꯥꯡꯅ ꯂꯧꯈꯤ꯫ ꯊꯤꯟꯅ ꯁꯨꯝ ꯂꯩꯔꯛꯄ ꯀꯥꯏꯁꯦ, ꯍꯦꯛꯇ ꯊꯤꯟꯕꯒ ꯍꯦꯛꯇ ꯄꯣꯛꯄ ꯅꯠꯇꯦꯕꯀꯣ꯫ ꯃꯌꯥꯝꯁꯨ ꯁꯨꯝ ꯄꯣꯛꯅꯔꯕ ꯀꯥꯡꯕꯨꯁꯤꯡꯁꯨ ꯁꯨꯝ ꯈꯪꯅꯔꯝꯒꯅꯤꯀꯣ, ꯀꯃꯥꯏ ꯀꯃꯥꯏꯅ ꯇꯧꯔꯤ ꯍꯥꯏꯕꯗꯣ, ꯀꯌꯥꯃꯨꯛ ꯌꯥꯝ ꯁꯥꯊꯤꯅ ꯋꯥꯏ ꯍꯥꯏꯗꯣ꯫ ꯑꯁꯤꯅꯤ ꯃꯌꯥꯝ꯫ ꯑꯍꯟꯒꯤ ꯃꯇꯝꯗꯅꯕꯨ ꯑꯍꯤꯡ ꯑꯣꯏ ꯅꯨꯡꯗꯥꯡ ꯑꯍꯤꯡꯗꯒꯤ ꯂꯦꯡꯕ ꯊꯤꯜꯂꯛꯄꯗꯨꯅ ꯏꯆꯥꯅꯨꯄꯥ ꯑꯍꯟꯁꯦ ꯅꯣꯡꯉꯥꯜꯂꯝꯗꯥꯏ, ꯅꯨꯡꯊꯤꯟꯒꯤꯀꯣ, ꯅꯣꯡꯉꯥꯜꯂꯛꯄꯒꯤ ꯅꯨꯡꯊꯤꯟꯒꯤ ꯄꯨꯡ 2 ꯑꯗꯨꯋꯥꯏꯗꯨꯒ ꯄꯣꯛꯑꯦ꯫ ꯑꯗꯒꯤ ꯏꯆꯥ ꯇꯣꯝꯕꯒꯤ ꯃꯇꯝꯁꯤꯒꯅ ꯅꯨꯡꯗꯥꯡꯒꯤ ꯄꯨꯡ 9ꯗꯒꯤ ꯊꯤꯟꯕꯁꯤꯅ, ꯊꯤꯟꯕꯁꯤꯅ, ꯊꯤꯟꯕꯁꯤꯅ ꯅꯣꯡꯉꯥꯜꯂꯝꯗꯥꯏꯒꯤ ꯄꯨꯡ 7ꯇ ꯄꯣꯛꯏꯅꯦꯕꯀꯣ꯫ ꯑꯅꯤꯁꯦ ꯅꯣꯡꯉꯥꯜꯂꯛꯄꯗ, ꯑꯅꯤꯁꯦ ꯗꯤꯟꯗꯅꯤ, ꯍꯥꯏꯗꯤ ꯑꯌꯨꯛ ꯅꯨꯡꯊꯤꯟꯗ ꯄꯣꯛꯄ ꯉꯥꯛꯇꯅꯦ, ꯅꯨꯡꯗꯥꯡꯗ ꯄꯣꯛꯄ ꯌꯥꯎꯗꯦ꯫ ꯁꯤꯅꯤ ꯃꯌꯥꯝ ꯑꯩꯒꯤ ꯋꯥꯔꯤ ꯍꯥꯏꯕꯕꯨ꯫ ꯅꯤꯡꯊꯝꯊꯥ ꯀꯥꯏꯁꯦ ꯌꯥꯗꯦꯀꯣ, ꯃꯥꯏꯒꯁꯦ ꯆꯦꯔꯦ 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 ꯆꯦꯔꯦꯅꯤ꯫ ꯐꯅ ꯌꯥꯝ ꯀ꯭ꯔꯤꯝ ꯇꯩꯔꯁꯨ ꯊꯣꯝꯖꯤꯜꯂꯁꯨ ꯑꯗꯨꯝ ꯌꯥꯗꯦ ꯃꯃꯥꯏꯁꯦ꯫ ꯌꯥꯝ ꯗ꯭ꯔꯥꯏ ꯌꯥꯝꯅ ꯑꯣꯏ꯫ ꯀꯃꯥꯏꯅ ꯇꯧꯗꯣꯏꯅꯣ ꯈꯪꯗꯦ꯫ ꯑꯣ, ꯏꯆꯥ ꯇꯣꯝꯕ ꯀꯞꯈꯠꯂꯦ꯫